ꯅꯨꯄꯤ ꯑꯁꯤ ꯀꯣꯏꯗꯕꯤꯗ ꯌꯨ ꯈꯤꯇꯪ ꯊꯛꯆꯔꯒꯁꯨ ꯐꯕ ꯍꯥꯏꯅ ꯈꯟꯒꯅꯤꯕ꯫ ꯑꯗꯨꯒ ꯈ꯭ꯋꯥꯏꯗꯒꯤ ꯃꯤꯗꯜ ꯀ꯭ꯂꯥꯁ ꯐꯦꯃꯤꯂꯤꯁꯤꯅ ꯑꯩꯒꯤ ꯅꯨꯄꯥꯁꯤꯅ ꯌꯨ ꯊꯛꯂꯤꯕꯁꯦ ꯃꯁꯤꯇꯪ ꯊꯥꯗꯣꯛꯄꯤꯔꯒꯗꯤ ꯐꯒꯅꯤ ꯍꯥꯏꯅ ꯈꯟꯒꯅꯤꯕ꯫ ꯇꯥꯏꯕꯪꯄꯥꯜ ꯑꯁꯤꯗꯀꯣ ꯈ꯭ꯋꯥꯏꯗꯒꯤ ꯑꯉꯛꯄꯁꯦ ꯀꯔꯤꯅꯣ ꯍꯥꯏꯔꯕꯗ ꯅꯨꯡꯁꯤꯕ꯫ ꯅꯨꯡꯁꯤꯕ ꯍꯥꯏꯕ ꯅꯨꯡꯁꯤꯕꯁꯦ ꯃꯁꯤꯒꯤꯗꯃꯛꯇꯀꯣ ꯆꯥꯛꯆꯕ ꯃꯤ ꯀꯌꯥ ꯑꯃ ꯂꯩꯕ, ꯅꯨꯡꯁꯤꯕ ꯍꯥꯏꯕ ꯅꯨꯡꯁꯤꯕꯁꯦ ꯃꯁꯤꯕꯨ ꯐꯪꯅꯅꯕꯒꯤꯗꯃꯛꯇ ꯉꯥꯎꯖꯕ ꯃꯤ ꯀꯌꯥ ꯑꯃ ꯂꯩꯕ꯫ ꯑꯗꯨꯃꯛꯄꯨꯀꯣ ꯃꯈꯣꯏꯒꯤ ꯂꯥꯏꯕꯛꯇꯀꯣ ꯅꯨꯡꯁꯤꯕ ꯍꯥꯏꯕꯁꯦ ꯇꯝꯂꯝꯂꯣꯏꯕ꯫ ꯑꯗꯨꯒ ꯌꯥꯝꯅ ꯂꯥꯏꯅ ꯅꯨꯡꯁꯤꯕꯕꯨ ꯐꯪꯕ ꯃꯤꯑꯣꯏꯁꯤꯡꯅꯗꯤꯀꯣ ꯅꯨꯡꯁꯤꯕꯁꯦ ꯃꯁꯤꯒꯤ ꯃꯃꯜ ꯀꯩꯗꯧꯉꯩꯗ ꯊꯝꯂꯣꯏꯕ꯫ ꯅꯪ ꯅꯪꯒꯤ ꯄꯨꯟꯁꯤꯗꯀꯣ ꯉꯁꯤ ꯑꯋꯥꯠꯄ ꯑꯃꯠꯇ ꯂꯩꯇ꯭ꯔꯦꯕ꯫ ꯅꯪ ꯄꯩꯁꯥ ꯌꯥꯝꯅ ꯄꯥꯏꯔꯦ, ꯌꯨꯝ ꯀꯩ ꯐꯖꯕ ꯁꯥꯔꯦ, ꯅꯪꯒꯤ ꯅꯇꯨ ꯅꯆꯥꯒ ꯅꯪ ꯌꯥꯝꯅ ꯅꯨꯡꯉꯥꯏ ꯌꯥꯏꯐꯅ ꯍꯔꯥꯎ ꯇꯌꯥꯝꯅ ꯂꯩꯔꯦꯕ꯫ ꯃꯁꯤ ꯄꯨꯝꯕꯁꯦ ꯅꯪꯒꯤ ꯄꯨꯟꯁꯤꯗ ꯑꯃꯠꯇ ꯋꯥꯠꯇꯅ ꯂꯩꯔꯦ ꯈꯜꯂꯗꯨꯅꯀꯣ ꯄꯨꯟꯁꯤꯗ ꯀꯩꯗꯧꯉꯩꯗꯀꯣ ꯄꯣꯡꯒꯅꯨꯕ, ꯀꯩꯗꯧꯉꯩꯗ ꯑꯇꯣꯞꯄ ꯀꯅꯥ ꯑꯃꯒꯤꯀꯣ ꯐꯠꯇꯅ ꯑꯃ ꯇꯧꯒꯅꯨꯕ꯫ ꯃꯔꯝꯗꯤ ꯃꯁꯤ ꯄꯨꯝꯕꯁꯦ ꯄꯥꯔꯃꯅꯦꯟ ꯅꯠꯇꯦꯕ, ꯃꯁꯤ ꯄꯨꯝꯕꯁꯦ ꯄꯨꯟꯁꯤ ꯆꯨꯞꯄ ꯂꯩꯒꯗꯕ ꯅꯠꯇꯦꯕ꯫ ꯀꯅꯥꯅ ꯈꯪꯉꯤ ꯉꯁꯤ ꯀꯔꯤ ꯑꯣꯏꯒꯅꯤ, ꯍꯌꯦꯡ ꯀꯔꯤ ꯑꯣꯏꯒꯅꯤ? ꯑꯗꯨꯒꯀꯣ ꯄꯨꯟꯁꯤꯗ, ꯅꯪꯒꯤ ꯄꯨꯟꯁꯤꯗ ꯑꯋꯥꯕ, ꯆꯩꯅꯥ, ꯃꯩꯆꯥꯛ ꯀꯌꯥ ꯑꯃ ꯐꯪꯂꯕꯀꯣ, ꯄꯨꯟꯁꯤꯗ ꯑꯋꯥꯕꯒꯤ ꯑꯋꯥꯕ ꯉꯥꯛꯇ ꯅꯪꯂꯕꯀꯣ, ꯃꯁꯤꯅ ꯃꯔꯝ ꯑꯣꯏꯔꯒꯀꯣ ꯅꯪ ꯅꯁꯥꯅ ꯅꯁꯥꯗꯀꯣ ꯅꯨꯡꯉꯥꯏꯇꯕ ꯇꯧꯒꯅꯨꯕ, ꯅꯪ ꯗꯤꯄ꯭ꯔꯦꯁꯟꯗ ꯆꯠꯀꯅꯨꯕ, ꯅꯪꯀꯣ ꯌꯥꯝꯅ ꯍꯦꯟꯖꯤꯟꯅ ꯈꯜꯂꯨꯒꯅꯨꯕ꯫ ꯃꯔꯝꯗꯤ ꯃꯁꯤ ꯄꯨꯝꯕꯁꯤꯁꯨꯀꯣ ꯄꯥꯔꯃꯅꯦꯟ ꯅꯠꯇꯦꯕ, ꯃꯁꯤ ꯄꯨꯝꯕꯁꯤꯁꯨꯀꯣ ꯅꯣꯡꯃ ꯅꯠꯇ꯭ꯔꯒ ꯅꯣꯡꯃꯗꯤꯀꯣ ꯁꯣꯏꯗꯅꯀꯣ ꯃꯁꯤꯒꯤ ꯃꯇꯝ ꯑꯁꯤꯁꯨꯀꯣ ꯆꯠꯈꯤꯒꯅꯤꯕ꯫ ꯅꯪꯒꯤ ꯄꯨꯟꯁꯤꯗꯀꯣ ꯅꯨꯡꯉꯥꯏ ꯌꯥꯏꯐꯕ, ꯅꯨꯡꯉꯥꯏꯕꯒꯤ ꯃꯇꯝ ꯍꯥꯏꯕ ꯑꯃꯁꯨ ꯂꯥꯛꯀꯅꯤꯕ꯫ ꯃꯔꯝ ꯑꯁꯤꯅ ꯅꯪꯒꯤ ꯄꯨꯟꯁꯤꯗ ꯑꯋꯥꯠꯄ, ꯅꯨꯡꯉꯥꯏꯇꯕ, ꯄꯦꯟꯅꯗꯕ ꯀꯌꯥ ꯑꯃ ꯂꯩꯔꯕꯀꯣ, ꯀꯩꯗꯧꯉꯩꯗꯀꯣ ꯃꯗꯨꯅ ꯃꯔꯝ ꯑꯣꯏꯔꯒ ꯅꯪ ꯅꯁꯥꯅ ꯅꯁꯥꯕꯨ ꯁꯣꯟꯊꯍꯜꯂꯣꯏꯗꯕꯅꯤ꯫ ꯃꯇꯝ ꯄꯨꯝꯕꯗ ꯍꯣꯠꯅꯗꯨꯅ ꯆꯠꯀꯗꯕꯅꯦꯕ꯫ ꯍꯧꯖꯤꯛꯀꯥꯟ ꯃꯇꯝꯁꯦ ꯌꯥꯝꯅ ꯑꯣꯜꯂꯦ, ꯍꯣꯡꯂꯦꯕ꯫ ꯍꯥꯟꯅ ꯊꯥꯏꯅ ꯃꯇꯝꯗ ꯆꯠꯅꯔꯝꯕ ꯃꯑꯣꯡ ꯃꯇꯧꯁꯤꯡꯁꯦ ꯑꯃꯠꯇ ꯎꯕ ꯐꯪꯈꯤꯗ꯭ꯔꯦꯕ꯫ ꯅꯪ ꯈꯟꯗꯨꯅ ꯌꯦꯡꯉꯨꯕ, ꯃꯇꯝ ꯑꯃꯗꯀꯣ ꯑꯩꯈꯣꯏ ꯌꯨꯝ ꯅꯨꯡꯗꯀꯣ ꯍꯔꯥꯎ ꯀꯨꯝꯍꯩ ꯊꯣꯛꯂꯕꯀꯣ, ꯆꯥꯛ ꯆꯥꯅꯕꯒꯤ ꯊꯧꯗꯣꯛꯀ ꯊꯣꯛꯂꯕꯀꯣ, ꯑꯩꯈꯣꯏ ꯄꯥꯈꯪ ꯂꯩꯁꯥꯕꯤꯁꯤꯡꯁꯦ, ꯍꯥꯏꯕꯗꯤ ꯊꯕꯛ ꯌꯥꯎꯕꯒꯤꯗꯃꯛꯇꯀꯣ ꯌꯨꯝ ꯈꯨꯗꯤꯡꯗꯒꯤ ꯑꯃꯃꯝ ꯆꯠꯂꯗꯨꯅ ꯑꯩꯈꯣꯏꯒꯤ ꯆꯥꯛ ꯄꯤꯖꯕꯒꯤ ꯑꯩꯈꯣꯏꯒꯤ ꯊꯧꯗꯣꯛ ꯊꯣꯛꯂꯤꯕ ꯃꯐꯝ ꯑꯗꯨꯗ ꯆꯠꯀꯅꯤꯕ꯫ ꯆꯠꯂꯕ ꯃꯇꯝꯗ ꯑꯩꯈꯣꯏ ꯊꯥꯏꯅꯩ ꯃꯇꯝꯗꯗꯤꯀꯣ ꯑꯩꯈꯣꯏꯒꯤ ꯃꯐꯝ ꯑꯗꯨꯗꯀꯣ ꯇꯧꯒꯗꯕ ꯊꯕꯛꯁꯤꯡꯁꯦ, ꯀꯣꯟ ꯐꯦꯡꯕ ꯈꯪꯗꯦ, ꯑꯩꯈꯣꯏꯒꯤ ꯆꯥꯛ ꯊꯣꯡꯅꯅꯕ ꯀꯣꯔꯐꯨ ꯑꯆꯧꯕꯗꯣ ꯐꯦꯡꯕ ꯈꯪꯗꯦ, ꯃꯈꯜ ꯃꯈꯜ ꯃꯌꯥꯝ ꯑꯃ ꯂꯩꯈ꯭ꯔꯦꯕꯀꯣ꯫ ꯃꯁꯤ ꯄꯨꯝꯕꯁꯦ ꯃꯇꯝ ꯑꯗꯨꯗ ꯌꯥꯝꯅ ꯇꯧꯅꯔꯝꯃꯦꯕ꯫ ꯑꯩꯈꯣꯏꯀꯣ ꯆꯥꯛ ꯏꯁꯤꯡꯒꯁꯦ ꯆꯥꯅꯕ ꯂꯣꯏꯔꯒꯀꯣ, ꯑꯩꯈꯣꯏꯒꯤ ꯆꯥꯛ ꯏꯁꯤꯡ ꯊꯣꯡꯈꯤꯕꯒꯤ ꯀꯣꯟ ꯑꯃꯥꯡꯕꯁꯤꯡꯗꯣ, ꯀꯣꯔꯐꯨꯒ ꯈꯥꯡꯒꯁꯤꯡꯗꯣ ꯑꯩꯈꯣꯏ ꯄꯥꯈꯪ ꯂꯩꯁꯥꯕꯤ ꯄꯨꯜꯂꯒꯀꯣ ꯆꯠꯂꯒ ꯑꯩꯈꯣꯏ ꯇꯨꯔꯦꯜꯗ ꯈꯪꯗꯦ, ꯄꯨꯈ꯭ꯔꯤꯒꯨꯝꯕꯗ ꯈꯪꯗꯦ, ꯆꯠꯂꯒꯀꯣ ꯐꯦꯡꯂꯗꯨꯅꯀꯣ ꯑꯩꯈꯣꯏ, ꯍꯥꯏꯕꯗꯤ ꯑꯃꯅ ꯑꯃꯕꯨ ꯏꯔꯥꯡ ꯇꯧꯅꯔꯗꯨꯅ, ꯏꯁꯩ ꯐꯖ ꯐꯖꯕ ꯀꯌꯥ ꯁꯛꯂꯗꯨꯅꯀꯣ ꯃꯇꯝ ꯂꯦꯟꯅꯩꯕ꯫ ꯃꯇꯝ ꯑꯗꯨ ꯌꯥꯝꯅ ꯅꯨꯡꯁꯤꯕꯀꯣ꯫ ꯃꯗꯨꯒꯤ ꯃꯇꯝꯗꯣ ꯍꯧꯖꯤꯛ ꯃꯇꯝꯗ ꯀꯩꯗꯧꯉꯩꯗ ꯍꯜꯂꯛꯂꯔꯣꯏꯕ꯫ ꯃꯁꯤꯒꯤ ꯃꯇꯝ ꯑꯁꯦ ꯀꯅꯥ ꯀꯅꯥ ꯊꯦꯡꯅꯕꯤꯔꯛꯄꯒꯦ ꯍꯥꯏꯕꯗꯣ ꯀꯃꯦꯟ ꯁꯦꯛꯁꯟꯗ ꯀꯃꯦꯟ ꯇꯧꯗꯨꯅ ꯇꯥꯛꯄꯤꯔꯛꯎꯕꯀꯣ꯫ ꯃꯇꯝ ꯑꯗꯣ ꯃꯣꯕꯥꯏꯜ ꯐꯣꯟꯒꯁꯦ ꯆꯠꯅꯗ꯭ꯔꯤꯕꯀꯣ, ꯍꯥꯏꯕꯗꯤ ꯆꯠꯅꯔꯒꯁꯨ ꯑꯩꯈꯣꯏ ꯅꯣꯀꯤꯌꯥꯒꯤ ꯀꯤꯄꯦꯗ ꯐꯣꯟꯒꯨꯝꯕꯀꯣ, ꯃꯣꯕꯥꯏꯜ ꯐꯣꯟꯗ ꯌꯥꯝꯅ ꯏꯟꯇꯔꯦꯁ ꯂꯩꯅꯔꯝꯗ꯭ꯔꯤꯕ ꯃꯇꯝ ꯑꯗꯣ ꯑꯩꯈꯣꯏꯒꯤ ꯆꯤꯊꯤꯒ ꯊꯥꯅꯔꯒ ꯅꯨꯄꯤ ꯅꯍꯥ ꯈꯪꯅꯕꯒꯤ ꯃꯇꯝꯅꯦꯕꯀꯣ꯫ ꯑꯩꯈꯣꯏꯒꯤ ꯀꯔꯤꯒꯨꯝꯕ ꯍꯔꯥꯎ ꯀꯨꯝꯍꯩꯒ ꯊꯣꯛꯂꯒꯗꯤꯀꯣ, ꯃꯇꯝ ꯑꯗꯨꯀꯣ ꯑꯩꯈꯣꯏ ꯄꯥꯈꯪ ꯂꯩꯁꯥꯕꯤ ꯇꯨꯔꯦꯜꯒꯨꯝꯕꯗ, ꯄꯨꯈ꯭ꯔꯤꯒꯨꯝꯕꯗ ꯑꯩꯈꯣꯏ ꯀꯣꯟ ꯐꯦꯡꯃꯤꯟꯅꯒꯅꯤ, ꯏꯔꯥꯡ ꯇꯧꯅꯕꯒꯤ ꯃꯇꯥꯡ ꯐꯪꯒꯅꯤ, ꯋꯥꯔꯤ ꯁꯥꯟꯅꯕꯒꯤ ꯃꯇꯥꯡ ꯐꯪꯒꯅꯤ ꯀ ꯍꯥꯏꯗꯨꯅ ꯌꯥꯝ ꯍꯔꯥꯎꯖꯅꯔꯝꯃꯦꯕ꯫ ꯃꯇꯝ ꯑꯗꯨꯗꯀꯣ ꯑꯩꯈꯣꯏ ꯍꯥꯏꯕꯗꯤ ꯅꯨꯡꯁꯤꯅꯕ ꯊꯣꯛꯂꯒꯁꯨꯀꯣ, ꯅꯨꯄꯤ ꯑꯗꯨꯒꯀꯣ ꯋꯥꯔꯤ ꯁꯥꯟꯅꯕꯒꯤ, ꯊꯦꯡꯅꯕꯒꯤ ꯍꯥꯏꯕꯗꯤꯀꯣ ꯃꯇꯝꯁꯦ ꯂꯩꯅꯗꯦꯕ꯫ ꯃꯔꯝꯗꯤꯀꯣ ꯑꯩꯈꯣꯏ ꯅꯨꯄꯤ ꯑꯁꯤꯁꯤꯡꯁꯤꯒꯀꯣ ꯑꯩꯈꯣꯏ ꯊꯦꯡꯅꯕꯒꯤ, ꯋꯥꯔꯤ ꯁꯥꯟꯅꯕꯒꯤꯗꯃꯛꯇꯀꯣ ꯍꯔꯥꯎ ꯀꯨꯝꯍꯩ ꯊꯣꯛꯂꯛꯄ, ꯊꯧꯗꯣꯛ ꯊꯣꯛꯄ ꯃꯁꯤ ꯉꯥꯏꯗꯨꯅ ꯂꯩꯕ꯫ ꯍꯧꯖꯤꯛꯀꯥꯟ ꯃꯇꯝꯁꯤꯗꯤ ꯅꯪ ꯌꯦꯡꯉꯨꯕ, ꯃꯣꯕꯥꯏꯜ ꯐꯣꯟ ꯄꯥꯏꯔꯦ, ꯐꯃꯨꯡꯒꯤ ꯀꯨꯅꯥ ꯀꯥꯆꯤꯟ ꯑꯃꯗ ꯐꯝꯂꯒ ꯃꯦꯁꯦꯖ ꯊꯥꯅꯔꯒꯅꯤ꯫ ꯍꯧꯖꯤꯛꯀꯥꯟ ꯃꯇꯝꯁꯤꯗꯤ ꯑꯩꯈꯣꯏꯒꯤ ꯂꯝꯕꯤ ꯁꯣꯔꯣꯛꯇꯁꯨꯀꯣ ꯑꯍꯜ ꯂꯃꯟ ꯂꯩ ꯀꯥꯏꯕꯁꯦ ꯀꯅꯥ ꯑꯃꯠꯇ ꯌꯦꯡꯕꯤꯔꯣꯏꯕꯀꯣ꯫ ꯏꯀꯥꯏꯕ ꯍꯥꯏꯕ ꯏꯀꯥꯏꯕꯁꯦ ꯂꯩꯇ꯭ꯔꯦꯕ꯫ ꯍꯥꯏꯔꯨꯔꯒꯀꯣ ꯅꯪꯒꯤ ꯆꯥꯗꯨꯅ ꯇꯧꯔꯤꯕ꯭ꯔꯥ? ꯃꯁꯤ ꯈꯟꯅꯩꯕ꯫ ꯑꯩꯈꯣꯏ ꯑꯍꯜ ꯂꯃꯟꯁꯤꯡꯅꯀꯣ ꯍꯦꯟꯅ ꯏꯀꯥꯏꯔꯦꯕ ꯃꯈꯣꯏꯒꯤ ꯃꯑꯣꯡ ꯃꯇꯧꯗꯣ ꯎꯕꯗ꯫ ꯍꯥꯏꯕꯗꯤ ꯑꯍꯜ ꯂꯃꯟꯁꯤꯡꯅ ꯍꯦꯟꯅꯒꯨꯝꯀꯣ ꯃꯈꯣꯏꯅ ꯇꯧꯔꯤꯕꯗꯣ ꯎꯕꯗ ꯅꯣꯟꯊꯔꯒ ꯎ ꯎꯅ ꯎꯁꯟꯅꯗ ꯁꯥꯗꯨꯅ ꯆꯠꯀꯅꯤꯕ꯫ ꯂꯝꯕꯤ ꯁꯣꯔꯣꯛꯇ ꯈꯨꯠꯀꯁꯦ ꯄꯥꯏꯅꯔꯒ꯫ ꯃꯇꯝ ꯑꯃꯗꯀꯣ ꯑꯩꯈꯣꯏ ꯂꯝꯕꯤ ꯁꯣꯔꯣꯛꯇ ꯎꯅꯕꯒ ꯍꯥꯏꯕꯁꯦ ꯃꯇꯝ ꯑꯃꯒꯤ ꯋꯥꯔꯤꯅꯦꯕꯀꯣ, ꯑꯩꯈꯣꯏꯒꯤ ꯊꯥꯏꯅꯩ ꯃꯇꯝꯕꯨꯗꯤ ꯅꯠꯇ꯭ꯔꯦꯕꯀꯣ꯫ ꯍꯧꯖꯤꯛ ꯅ꯭ꯌꯨ ꯖꯦꯅꯦꯔꯦꯁꯟꯒꯤ ꯃꯇꯝ ꯑꯁꯤꯗꯤ ꯃꯈꯜ ꯑꯃꯗ ꯇꯥꯈ꯭ꯔꯦꯕ꯫ ꯃꯇꯝ ꯑꯗꯨꯗ ꯂꯝꯕꯤ ꯁꯣꯔꯣꯛꯇꯒ ꯅꯨꯄꯥ ꯅꯨꯄꯤ ꯀꯣꯏꯃꯤꯟꯅꯕ, ꯈꯨꯠ ꯄꯥꯏꯗꯨꯅ ꯆꯠꯃꯤꯟꯅꯕ, ꯊꯦꯡꯅꯕꯒ ꯍꯥꯏꯕꯁꯦ ꯃꯤꯅ ꯀꯔꯤ ꯉꯥꯡꯅꯒꯤꯅꯤ, ꯃꯤꯅ ꯀꯔꯤ ꯁꯣꯟꯅꯒꯤꯅꯤ, ꯑꯣꯛꯇꯕꯤꯅꯤ ꯍꯥꯏꯅꯒꯤꯅꯤ, ꯃꯁꯤꯒꯨꯝꯕ ꯀꯌꯥꯁꯦ ꯈꯜꯂꯒꯀꯣ ꯉꯝꯖꯗꯦꯕ꯫ ꯍꯔꯥꯎ ꯀꯨꯝꯍꯩ ꯉꯥꯏꯗꯨꯅ ꯂꯩꯕ, ꯍꯔꯥꯎ ꯀꯨꯝꯍꯩꯅ ꯂꯥꯛꯄ ꯃꯇꯝ ꯑꯗꯨꯗ ꯑꯩ ꯃꯥꯒ ꯋꯥꯔꯤ ꯁꯥꯟꯅꯒꯅꯤ, ꯃꯇꯝ ꯑꯗꯨꯗ ꯑꯩ ꯃꯥꯒ ꯊꯦꯡꯅꯒꯅꯤ ꯍꯥꯏꯗꯨꯅ꯫ ꯃꯁꯤꯒꯤꯁꯨ ꯃꯊꯛꯇꯀꯣ ꯑꯩꯈꯣꯏꯒꯤ ꯍꯧꯖꯤꯛꯀꯥꯟ ꯃꯇꯝꯗꯀꯣ ꯑꯩꯈꯣꯏꯒꯤ ꯅꯍꯥ ꯃꯆꯥꯁꯤꯡꯁꯦ ꯅꯤꯁꯥ ꯁꯤꯖꯤꯟꯅꯗꯕ ꯑꯃꯠꯇ ꯂꯩꯇ꯭ꯔꯦꯕ꯫ ꯁꯦꯡꯅ ꯍꯥꯏꯔꯕꯗ ꯍꯥꯟꯅ ꯊꯥꯏꯅꯩ ꯃꯇꯝꯗ ꯑꯩꯈꯣꯏ ꯊꯧꯗꯣꯛ ꯊꯣꯛꯄ ꯃꯐꯝ ꯑꯗꯨꯗꯀꯣ ꯑꯩꯈꯣꯏꯒꯤ ꯆꯥꯛ ꯏꯁꯤꯡ ꯆꯥꯅꯕꯒꯤ ꯑꯩꯈꯣꯏꯒꯤ ꯄ꯭ꯂꯦꯠꯀꯁꯤꯡꯁꯦ ꯑꯩꯈꯣꯏꯒꯤ ꯂꯐꯨ ꯃꯅꯥꯒꯨꯝꯕꯅ ꯇꯧꯅꯔꯝꯃꯦꯕ꯫ ꯑꯩꯈꯣꯏ ꯄꯥꯈꯪꯁꯤꯡꯁꯦ ꯍꯧꯅꯔꯒ ꯆꯤꯡꯗꯒ ꯆꯠꯂꯒꯀꯣ, ꯍꯥꯏꯕꯗꯤ ꯂꯐꯨ ꯃꯅꯥꯁꯤꯡꯁꯦ ꯌꯥꯜꯂꯒ ꯄꯨꯔꯛꯇꯣꯏꯅꯦꯕ꯫ ꯃꯐꯝ ꯑꯗꯨꯗ ꯑꯩꯈꯣꯏꯒꯤ ꯍꯥꯟꯅ ꯊꯥꯏꯅꯩ ꯃꯇꯝꯒꯤ ꯆꯠꯅꯕꯤꯅꯤꯕꯁꯦ, ꯂꯐꯨ ꯃꯅꯥꯗꯣ ꯊꯥꯔꯒ ꯃꯗꯨꯗꯩꯗꯨꯗ ꯆꯥꯛ ꯏꯁꯤꯡ ꯌꯦꯜꯂꯒ ꯆꯥꯗꯣꯏꯅꯦꯕ꯫ ꯑꯗꯨꯕꯨ ꯍꯧꯖꯤꯛꯀꯥꯟ ꯃꯇꯝꯗꯤ ꯋꯥꯟ ꯇꯥꯏꯝꯗ ꯂꯣꯏ ꯆꯠꯅꯔꯦꯕ꯫ ꯃꯇꯝ ꯑꯗꯨꯗ ꯑꯩꯈꯣꯏ ꯏꯁꯤꯡꯒꯥꯛꯁꯦ, ꯍꯥꯏꯕꯗꯤꯀꯣ, ꯑꯍꯜ ꯂꯃꯟꯁꯤꯡꯅ ꯆꯥꯛ ꯆꯥꯅꯕꯗ ꯊꯛꯀꯗꯕ ꯏꯁꯤꯡꯒꯥꯛꯁꯦ ꯄꯥꯈꯪ ꯂꯩꯁꯥꯕꯤ ꯄꯨꯟꯅꯒ ꯍꯣꯟꯗꯣꯏꯅꯦꯕ ꯄꯨꯈ꯭ꯔꯤꯗꯒꯤ, ꯍꯥꯏꯕꯗꯤ ꯃꯌꯥꯝ ꯊꯛꯅꯅꯕ꯫ ꯍꯧꯖꯤꯛꯀꯥꯟ ꯃꯇꯝꯗꯤ ꯃꯤꯅꯔꯦꯜ ꯋꯥꯇꯔ ꯁꯤꯖꯤꯟꯅꯔꯦꯕꯀꯣ꯫ ꯑꯍꯣꯡꯕꯁꯦ ꯀꯌꯥ ꯑꯃ ꯂꯥꯛꯑꯦꯕ꯫ ꯍꯧꯖꯤꯛꯀꯥꯟ ꯃꯇꯝꯁꯦ ꯑꯩꯈꯣꯏ ꯊꯧꯗꯣꯛ ꯑꯃ ꯊꯣꯛꯄꯗ ꯇꯧꯔꯤꯕꯁꯤꯡꯁꯦ, ꯑꯩꯈꯣꯏꯒꯤ ꯏꯟꯈꯠꯂꯛꯂꯤꯕ ꯄꯥꯈꯪꯁꯤꯡꯁꯤꯅꯀꯣ, ꯀꯣꯅꯥ ꯀꯥꯆꯤꯟꯗ, ꯎꯈꯣꯡ ꯋꯥꯈꯣꯡꯗꯀꯣ, ꯌꯨ ꯅꯨꯡ ꯊꯛꯂꯗꯨꯅ, ꯆꯨꯔꯨꯞ ꯕꯤꯔꯤ ꯊꯛꯂꯗꯨꯅ ꯉꯥꯎꯁꯟꯅꯅ ꯂꯩꯈ꯭ꯔꯒꯅꯤ꯫ ꯑꯗꯨꯒ ꯂꯩꯁꯥꯕꯤꯁꯤꯡꯁꯤꯅ ꯏꯃꯨꯡ ꯃꯅꯨꯡꯗꯀꯣ, ꯀꯥ ꯑꯃꯗ, ꯍꯥꯏꯗꯤ, ꯋꯥꯔꯤ ꯁꯥꯟꯅꯔꯗꯨꯅ, ꯁꯦꯜꯐꯤ ꯈꯪꯗꯦ, ꯑꯃ ꯈꯪꯗꯦ, ꯑꯃꯅ ꯑꯃ ꯋꯥꯔꯤ ꯁꯥꯟꯅꯗꯨꯅ ꯂꯩꯅꯈ꯭ꯔꯒꯅꯤꯕ꯫ ꯍꯧꯖꯤꯛꯀꯥꯟ ꯃꯇꯝꯁꯤꯗꯤ ꯑꯩꯈꯣꯏꯒꯤ ꯀꯣꯔꯐꯨ ꯐꯦꯡꯕ ꯃꯈꯜ ꯃꯈꯜꯁꯦ ꯂꯩꯅꯗ꯭ꯔꯦꯕ꯫ ꯑꯩꯈꯣꯏꯒꯤ ꯍꯧꯖꯤꯛꯀꯥꯟ ꯃꯇꯝꯗ ꯑꯩꯈꯣꯏꯒꯤ ꯊꯕꯛ ꯌꯥꯎꯕ ꯀꯥꯏꯁꯦ, ꯆꯠꯂꯒ ꯃꯤꯒꯤ ꯆꯥꯛꯀꯧ ꯌꯦꯡꯕ, ꯀꯨꯅꯥ ꯀꯥꯆꯤꯟꯗ ꯑꯩꯈꯣꯏꯒꯤ ꯀꯥ ꯑꯃꯗ ꯐꯝꯃ ꯋꯥꯊꯤ ꯋꯥꯔꯦꯟ ꯉꯥꯡꯅꯕ, ꯄꯥꯈꯪꯁꯤꯡꯒꯤꯅ ꯑꯩꯈꯣꯏꯒꯤ ꯎꯈꯣꯡ ꯋꯥꯈꯣꯡꯗ ꯆꯠꯂꯒ ꯌꯨ ꯊꯛꯄ꯫ ꯑꯗꯨꯒ ꯃꯇꯝ ꯑꯗꯨꯗ ꯑꯩꯈꯣꯏꯒꯤ ꯌꯨ ꯅꯨꯡ ꯊꯛꯄꯁꯤꯁꯨꯀꯣ, ꯀꯌꯥ ꯆꯠꯅꯔꯝꯗꯦꯕ꯫ ꯍꯧꯖꯤꯛꯀꯥꯟ ꯃꯇꯝꯁꯤꯡꯁꯦ ꯑꯩꯈꯣꯏ ꯆꯠꯅꯕꯤꯅꯤ ꯍꯥꯏꯗꯨꯅꯀꯣ, ꯑꯍꯜ ꯂꯃꯟꯁꯤꯡꯁꯤꯅꯁꯨꯀꯣ, ꯌꯥꯕ ꯑꯃ ꯌꯥꯎꯔꯦꯕ꯫ ꯃꯁꯤꯒꯨꯝꯕꯁꯦ ꯆꯠꯅꯍꯜꯂꯣꯏꯗꯕꯅꯦꯕ, ꯁꯦꯡꯅ ꯍꯥꯏꯔꯕꯗꯀꯣ꯫ ꯑꯩꯈꯣꯏꯒꯤ ꯊꯧꯗꯣꯛ ꯑꯃ ꯊꯣꯛꯄꯗꯀꯣ, ꯌꯨ ꯌꯥꯎꯗ꯭ꯔꯒꯗꯤꯀꯣ, ꯊꯧꯗꯣꯛ ꯑꯗꯨꯗ ꯃꯤ ꯀꯅꯥꯃꯠꯇ ꯂꯥꯛꯑꯣꯏꯕ꯫ ꯆꯠꯅꯕꯤ ꯑꯃ ꯑꯣꯏꯔꯦꯕꯀꯣ꯫ ꯑꯩꯈꯣꯏ ꯊꯧꯗꯣꯛ ꯑꯃ ꯊꯣꯛꯄꯒ ꯊꯕꯛ ꯈꯖꯤꯛꯇꯪ ꯂꯩꯔꯕ, ꯌꯨ ꯄꯤꯊꯛꯀꯗ꯭ꯔꯥ? ꯌꯨ ꯊꯛꯀꯗꯕꯅꯤ, ꯌꯨ ꯄꯨꯔꯛꯀꯗꯕꯅꯤ, ꯃꯁꯤꯒꯨꯝꯕ ꯀꯌꯥꯁꯦ ꯂꯩꯔꯦꯕ꯫ ꯑꯩꯈꯣꯏꯒꯤ ꯊꯕꯛ, ꯍꯥꯏꯕꯗꯤ ꯊꯧꯗꯣꯛ ꯊꯣꯛꯏꯕ ꯃꯐꯝ ꯑꯗꯨꯗ ꯌꯧꯕꯒꯀꯣ, ꯌꯨ ꯀꯥꯏꯅꯣ, ꯌꯨ ꯊꯛꯅꯅꯕ, ꯃꯁꯤ ꯍꯥꯟꯅ ꯊꯤꯅꯒꯅꯤꯕ꯫ ꯍꯥꯏꯕꯗꯤ ꯃꯗꯨꯗꯩꯗꯨꯗ ꯊꯕꯛ ꯌꯥꯎꯕ ꯂꯥꯛꯏ ꯃꯤꯁꯤꯡꯁꯦ ꯌꯨ ꯊꯛꯄ ꯂꯥꯛꯄꯒ ꯆꯞ ꯃꯥꯟꯅꯔꯦꯕ꯫ ꯑꯩꯈꯣꯏ ꯊꯛꯇꯕ ꯀꯌꯥ ꯑꯃꯁꯨꯀꯣ, ꯃꯈꯣꯏꯒ ꯄꯨꯜꯂꯕ ꯀꯥꯟꯗꯀꯣ, ꯍꯥꯏꯕꯗꯤ ꯑꯗꯨꯝ ꯍꯩꯅꯕꯤ ꯑꯃ ꯄꯣꯛꯂꯦꯕ꯫ ꯑꯩꯈꯣꯏ ꯅꯍꯥ ꯃꯆꯥꯁꯤꯡꯁꯦ ꯍꯧꯖꯤꯛꯀꯥꯟ ꯃꯇꯝꯗꯀꯣ, ꯌꯨ ꯊꯛꯇꯕ ꯑꯃꯠꯇ ꯂꯩꯇ꯭ꯔꯕꯅꯤꯕ꯫ ꯃꯇꯝ ꯑꯃꯗ ꯃꯁꯤꯒꯨꯝꯕ ꯀꯌꯥꯁꯤꯡꯁꯦ ꯂꯩꯔꯝꯗꯦꯕꯀꯣ, ꯆꯠꯅꯔꯝꯗꯦ꯫ ꯍꯧꯖꯤꯛꯀꯥꯟ ꯃꯇꯝꯗꯤ ꯌꯨ ꯌꯥꯎꯗ꯭ꯔꯒꯗꯤ ꯊꯧꯗꯣꯛ ꯂꯩꯇ꯭ꯔꯦ, ꯍꯥꯏꯕꯗꯤꯀꯣ, ꯍꯔꯥꯎ ꯀꯨꯝꯍꯩ ꯂꯩꯇ꯭ꯔꯦ꯫ ꯃꯁꯤꯒꯨꯝꯕ ꯀꯌꯥꯁꯤꯡꯁꯦ ꯑꯁꯨꯝ ꯆꯠꯅꯗꯨꯅ ꯂꯩꯔꯒꯗꯤꯀꯣ, ꯑꯩꯅ ꯈꯟꯖꯕꯗꯀꯣ, ꯂꯥꯛꯀꯗꯕ ꯃꯇꯝꯗ ꯃꯁꯤ ꯑꯩꯈꯣꯏꯒꯤ ꯍꯧꯒꯠꯂꯛꯀꯗꯕ ꯑꯉꯥꯡꯁꯤꯡꯒꯤ, ꯍꯥꯏꯕꯗꯤꯀꯣ, ꯃꯇꯝ ꯑꯃꯗꯀꯣ ꯃꯁꯤ ꯆꯠꯅꯕꯤ ꯑꯃ ꯑꯣꯏꯅꯀꯣ, ꯑꯩꯈꯣꯏꯅ ꯍꯧꯖꯤꯛ ꯐꯣꯂꯣ ꯇꯧꯔꯤꯕꯁꯤꯡꯁꯦ ꯑꯍꯜ ꯂꯃꯟꯅ, ꯏꯄꯥ ꯏꯄꯨꯁꯤꯡꯅ ꯃꯇꯝ ꯑꯃꯗ ꯆꯠꯅꯔꯝꯕꯁꯤꯡꯗꯨꯅꯦꯕꯀꯣ꯫ ꯃꯁꯤꯗꯒꯤ ꯍꯦꯜꯂꯗꯨꯅ ꯍꯧꯖꯤꯛ ꯑꯩꯈꯣꯏꯅ ꯑꯦꯗꯤꯁꯅꯦꯜꯂꯤꯀꯣ ꯑꯩꯈꯣꯏ ꯑꯦꯗ ꯇꯧꯁꯜꯂꯦꯕ, ꯌꯨ ꯊꯛꯄ ꯑꯃꯁꯨ, ꯌꯨ ꯊꯛꯄꯁꯤꯁꯨ ꯆꯠꯅꯔꯦꯕ꯫ ꯑꯩꯈꯣꯏꯅ ꯑꯦꯗ ꯇꯧꯔꯝꯂꯤꯕꯁꯤꯡꯁꯦ ꯃꯁꯤ ꯀꯩꯗꯧꯉꯩꯗ ꯃꯥꯡꯂꯔꯣꯏꯗ꯭ꯔꯕꯅꯦꯕ꯫ ꯑꯩꯈꯣꯏꯅ ꯁꯤꯈ꯭ꯔꯕ ꯀꯥꯟꯗꯁꯨꯀꯣ ꯃꯁꯤ ꯑꯗꯨꯝ ꯆꯠꯅꯗꯨꯅ ꯂꯩꯍꯧꯔꯒꯗꯕꯅꯦꯕ꯫ ꯑꯩꯈꯣꯏꯒꯤ ꯂꯩꯍꯧꯒꯗꯕ ꯅꯈꯣꯏꯒꯤ ꯅꯆꯥ ꯅꯁꯨꯁꯤꯡꯗꯣ ꯃꯁꯤ ꯆꯠꯅꯕꯤꯅꯤ ꯍꯥꯏꯅ ꯑꯗꯨꯝ ꯐꯣꯂꯣ ꯇꯧꯈ꯭ꯔꯅꯦꯕꯀꯣ꯫ ꯌꯨ ꯅꯨꯡ ꯊꯛꯄ, ꯌꯨ ꯅꯨꯡ, ꯍꯥꯏꯕꯗꯤ ꯍꯔꯥꯎ ꯀꯨꯝꯍꯩꯗ ꯌꯨ ꯅꯨꯡ ꯄꯤꯊꯛꯄ ꯆꯠꯅꯕꯤ ꯑꯃ ꯑꯣꯏꯈ꯭ꯔꯅꯤꯕ꯫ ꯃꯁꯤꯒꯨꯝꯕ ꯀꯌꯥꯁꯦ ꯃꯁꯤꯅ ꯃꯔꯝ ꯑꯣꯏꯔꯒꯅꯦꯕꯀꯣ ꯑꯩꯈꯣꯏꯒꯤ ꯈꯨꯟꯅꯥꯏꯗ, ꯍꯥꯏꯕꯗꯤꯀꯣ, ꯌꯨ ꯊꯛꯄ ꯃꯤꯅ ꯌꯥꯝꯈꯠꯂꯛꯂꯤꯕ, ꯉꯥꯎꯁꯟꯅꯕ ꯃꯤꯅ ꯌꯥꯝꯈꯠꯂꯛꯂꯤꯕ, ꯍꯥꯏꯕꯗꯤꯀꯣ, ꯅꯨꯄꯤ ꯅꯍꯥꯁꯨ ꯄꯪꯀꯣꯏꯗ ꯀꯣꯏꯔꯒꯅꯤ, ꯑꯗꯨꯒ ꯌꯨꯝ ꯀꯩ ꯄꯥꯟꯅꯔꯕ ꯀꯥꯟꯗ ꯅꯤꯁꯥ ꯁꯤꯖꯤꯟꯅꯔꯕꯅꯤꯅ, ꯍꯥꯏꯕꯗꯤ ꯅꯨꯡꯁꯤꯅꯔꯤ ꯃꯇꯝꯗꯗꯤ ꯅꯨꯡꯁꯤ ꯅꯨꯡꯁꯤ ꯋꯥꯔꯤ ꯁꯥꯟꯅꯔꯒꯅꯤ, ꯆꯦꯟ ꯆꯣꯡꯂꯕ ꯀꯥꯟꯗꯗꯤ ꯅꯤꯁꯥ ꯁꯤꯖꯤꯟꯅꯔꯕꯅꯤꯅ ꯅꯨꯄꯥꯗꯨꯅ ꯌꯨ ꯊꯛꯆꯜꯂ ꯂꯥꯛꯂꯒꯅꯤ, ꯅꯣꯡꯃꯩ ꯁꯨꯔ ꯇꯥꯜꯂ ꯆꯥꯔꯒꯅꯤ, ꯈꯟꯅꯔꯅꯤ, ꯆꯩꯅꯔꯅꯤ꯫ ꯍꯥꯏꯕꯗꯤ ꯑꯋꯥꯠꯄꯒꯤ ꯑꯃ ꯑꯋꯥꯠꯄ ꯉꯥꯛꯇ꯫ ꯅꯤꯉꯣꯜ ꯑꯣꯏꯕꯒꯤ ꯄꯨꯟꯁꯤꯗ ꯇꯧꯔꯤꯕꯁꯤꯡꯁꯦ ꯍꯧꯖꯤꯛ ꯃꯇꯝꯗ ꯅꯨꯄꯥꯁꯤꯅ ꯌꯥꯝꯅ ꯂꯥꯏꯔꯔꯕ, ꯅꯣꯡꯃꯒꯤ ꯁꯨꯔ ꯇꯥꯜꯂ ꯆꯥꯖꯔꯕ ꯀꯣ, ꯅꯨꯄꯥꯁꯦ ꯅꯨꯄꯥ ꯄꯨꯝꯕ ꯍꯥꯏꯕ ꯅꯠꯆꯗꯦꯕꯀꯣ, ꯑꯩꯈꯣꯏꯒꯤ ꯌꯥꯝꯅ ꯃꯤꯗꯜ ꯀ꯭ꯂꯥꯁꯇ ꯂꯩꯕ ꯅꯣꯡꯃꯩ ꯁꯨꯔ ꯇꯥꯜꯂ ꯆꯥꯖꯕꯁꯦ, ꯃꯈꯣꯏꯒꯤ ꯂꯥꯏꯐ ꯁ꯭ꯇꯥꯏꯜꯁꯤꯅ ꯃꯇꯧ ꯀꯔꯝꯅ ꯇꯧꯏ ꯍꯥꯏꯕꯗꯀꯣ, ꯅꯣꯡꯃꯒꯤ ꯁꯨꯔꯒ ꯇꯥꯟꯁꯤꯜꯂꯛꯂꯅꯤꯀꯣ, ꯋꯥꯔꯕꯅꯤꯅꯀꯣ, ꯌꯨ ꯊꯛꯆꯜꯂꯒ ꯂꯥꯛꯑꯅꯦꯕ꯫ ꯑꯗꯨꯒ ꯅꯨꯄꯤꯗꯨꯅꯀꯣ ꯅꯨꯡꯉꯥꯏꯖꯔꯔꯣꯏ, ꯄꯦꯟꯅꯖꯔꯔꯣꯏꯕ꯫ ꯑꯩꯈꯣꯏꯒꯤ ꯃꯤꯗꯜ ꯀ꯭ꯂꯥꯁ ꯐꯦꯃꯤꯂꯤꯗ ꯌꯨꯝ ꯄꯥꯜꯂꯤꯕ ꯅꯤꯉꯣꯜꯁꯤꯡꯅ ꯈꯟꯖꯕ, ꯃꯈꯣꯏꯒꯤ ꯋꯥꯈꯜꯂꯣꯟꯗ ꯈꯟꯕꯁꯤꯅ ꯀꯔꯤꯀꯣ, ꯑꯩꯒꯤ ꯅꯨꯄꯥꯁꯦ ꯌꯨ ꯊꯛꯏ, ꯃꯥꯅ ꯌꯨ ꯊꯛꯂꯤꯕꯁꯦ ꯃꯇꯧ ꯀꯔꯝꯅ ꯊꯥꯗꯣꯛꯍꯟꯁꯤꯒꯦ, ꯃꯁꯤ ꯌꯥꯝꯅ ꯈꯟꯖꯩꯕꯀꯣ꯫ ꯑꯗꯨꯒꯀꯣ, ꯑꯩꯈꯣꯏꯒꯤ ꯃꯤꯗꯜ ꯀ꯭ꯂꯥꯁꯇ ꯅꯣꯡꯃꯩ ꯁꯨꯔ ꯇꯥꯜꯂ ꯆꯥꯖꯕ ꯑꯩꯈꯣꯏꯒꯤ ꯅꯨꯄꯥꯁꯤꯡꯁꯦ, ꯃꯁꯤ ꯌꯨ ꯊꯛꯆꯔꯒꯁꯨꯀꯣ, ꯅꯨꯄꯤ ꯅꯍꯥꯗ ꯀꯥꯔꯟ ꯇꯥꯕ, ꯅꯨꯄꯤ ꯑꯇꯣꯞꯄ ꯀꯣꯏꯕ, ꯃꯁꯤꯒꯤ ꯋꯥꯈꯜꯂꯣꯟ ꯆꯦꯜꯂꯣꯏꯕ꯫ ꯃꯈꯣꯏꯒꯤ ꯋꯥꯈꯜꯗ ꯂꯩꯔꯤꯁꯦ ꯌꯨ ꯊꯛꯄ, ꯃꯁꯤ ꯈꯛꯇꯅꯦꯕ꯫ ꯑꯗꯨꯒ ꯅꯤꯉꯣꯜ ꯑꯣꯏꯕꯤꯁꯤꯡ ꯃꯗꯨꯗ ꯌꯨꯝ ꯄꯥꯜꯂꯤꯕ ꯃꯈꯣꯏꯅ ꯈꯟꯒꯗꯕ ꯍꯥꯏꯕ, ꯑꯩ ꯅꯨꯄꯥꯁꯦ ꯌꯨ ꯊꯛꯄ ꯃꯇꯧ ꯀꯔꯝ ꯊꯥꯗꯣꯛꯍꯟꯒꯅꯤ? ꯃꯁꯤꯗꯒꯤ ꯍꯦꯟꯅ ꯆꯠꯈ꯭ꯔꯕ ꯀꯥꯟꯗꯀꯣ, ꯑꯩꯈꯣꯏꯒꯤ ꯈꯤꯇꯪ ꯑꯦꯚꯔꯦꯖ, ꯍꯥꯏꯕꯗꯤꯀꯣ, ꯊꯕꯛ ꯏꯪꯈꯥꯡ ꯇꯧꯕ ꯅꯨꯄꯥ, ꯃꯥꯁꯦ ꯃꯌꯨꯝ ꯄꯥꯜꯂꯦ ꯈꯜꯂꯁꯤꯕꯀꯣ, ꯍꯥꯏꯕꯗꯤ ꯒꯥꯔꯤ ꯃꯆꯥ ꯑꯃ ꯂꯩꯔꯦ, ꯕꯥꯏꯛ ꯃꯆꯥ ꯑꯃ ꯂꯩꯔꯦ ꯈꯜꯂꯁꯤꯕ, ꯃꯈꯣꯏꯒꯤ ꯏꯃꯨꯡ ꯃꯅꯨꯡꯗ ꯑꯋꯥꯠꯄꯕꯨꯗꯤ ꯂꯩꯇꯦ, ꯅꯨꯄꯥꯗꯣ ꯊꯕꯛ ꯇꯧꯔꯗꯨꯅ ꯈꯜꯂꯁꯤꯕꯀꯣ꯫ ꯃꯁꯤꯅ ꯀꯩꯗꯧꯒꯅꯤ ꯍꯥꯏꯕꯗ, ꯃꯁꯤꯒꯤ ꯃꯇꯥꯡ ꯑꯁꯤꯗꯅꯀꯣ, ꯅꯨꯄꯥꯁꯦ ꯌꯨꯁꯨ ꯊꯛꯂꯦ ꯈꯜꯂꯁꯤꯕꯀꯣ, ꯌꯨꯁꯨ ꯊꯛꯂꯦ, ꯃꯈꯨꯠꯇꯁꯨ ꯄꯩꯁꯥꯗꯨꯁꯨ ꯊꯕꯛ ꯑꯃ ꯇꯧꯔꯕꯅꯤꯅ ꯊꯣꯛꯂꯕꯅꯤꯅꯀꯣ, ꯍꯥꯏꯗꯤ ꯐꯅ ꯂꯩꯈꯤꯕ ꯏꯃꯨꯡ ꯃꯅꯨꯡꯕꯨ ꯄꯨꯔꯒ ꯃꯇꯨ ꯃꯆꯥꯕꯨ ꯂꯨꯅ ꯆꯥꯟꯅ ꯂꯩꯃꯤꯟꯅꯈꯤꯕꯅ ꯇꯣꯉꯥꯟꯕ ꯑꯃꯅꯦꯕꯀꯣ꯫ ꯈꯖꯤꯛꯇꯪ ꯂꯥꯡꯖꯕ ꯈꯠꯄ ꯄꯥꯝꯕ ꯅꯨꯄꯥꯁꯤꯡꯁꯦ ꯈꯖꯤꯛꯇꯪ ꯃꯇꯤꯛ ꯆꯥꯔꯒꯗꯤ, ꯊꯕꯛ ꯑꯃ ꯇꯧꯔꯒꯗꯤꯀꯣ, ꯃꯈꯣꯏꯅ ꯇꯧꯗꯣꯏꯁꯦ ꯍꯥꯏꯕꯗꯤꯀꯣ, ꯅꯨꯄꯤ ꯑꯇꯣꯞꯄꯗ ꯑꯃꯨꯛ ꯏꯔꯥꯡ ꯇꯧꯕ ꯍꯧꯈ꯭ꯔꯒꯅꯦꯕ꯫ ꯅꯨꯄꯤ ꯑꯇꯣꯞꯄ ꯑꯃꯨꯛ ꯀꯣꯏꯅꯅꯕ, ꯋꯥꯔꯤ ꯁꯥꯟꯅꯅꯕ꯫ ꯃꯥꯒꯤ ꯅꯨꯄꯤ ꯑꯗꯣ ꯃꯗꯨ ꯈꯪꯖꯕ ꯊꯣꯛꯂꯒꯁꯨꯀꯣ, ꯃꯥꯁꯦ ꯅꯨꯄꯤ ꯑꯇꯣꯞꯄꯒ ꯏꯔꯥꯡ ꯇꯧꯏ, ꯀꯣꯏꯅꯩ, ꯋꯥꯔꯤ ꯁꯥꯟꯅꯩ ꯈꯪꯅ ꯀꯔꯤꯁꯨ ꯇꯧꯕ ꯉꯝꯖꯔꯣꯏꯕ꯫ ꯍꯥꯏꯕꯗꯤꯀꯣ, ꯃꯁꯤꯒꯨꯝꯕ ꯀꯌꯥꯁꯤꯡꯁꯦ, ꯃꯁꯤꯗꯩꯁꯤꯗ ꯉꯁꯥꯏꯒꯤ ꯅꯨꯄꯤ ꯑꯁꯤꯅ ꯋꯥꯖꯗꯣꯏꯁꯤꯅꯀꯣ, ꯃꯥꯒꯤ ꯅꯨꯄꯥ ꯑꯁꯦ ꯄꯩꯁꯥ ꯇꯥꯟꯕ ꯀꯧꯕꯅꯤꯅ ꯄꯩꯁꯥꯒꯤꯗꯤ ꯃꯥ ꯈꯟꯗ꯭ꯔꯦꯕ꯫ ꯄꯩꯁꯥ ꯇꯥꯟꯕ ꯀꯧꯕꯅꯤꯅ ꯌꯨ ꯊꯛꯂꯦꯕꯀꯣ꯫ ꯌꯨ ꯊꯛꯄꯗꯨꯁꯨ ꯃꯥ ꯈꯟꯗ꯭ꯔꯦꯕ꯫ ꯃꯁꯤꯗꯩꯁꯤꯗ ꯃꯥꯅ ꯋꯥꯖꯔꯤꯕꯁꯦ, ꯑꯩꯒꯤ ꯅꯨꯄꯥ ꯑꯁꯤꯅ ꯅꯨꯄꯤ ꯑꯇꯣꯞꯄ ꯀꯣꯏꯔꯤꯕꯁꯦ ꯃꯇꯧ ꯀꯔꯝꯅ ꯀꯣꯏꯍꯜꯂꯣꯏꯁꯤꯒꯦ, ꯃꯇꯧ ꯀꯔꯝꯅ ꯊꯤꯡꯁꯤꯒꯦ, ꯃꯁꯤ ꯈꯟꯒꯅꯦꯕ꯫ ꯅꯨꯄꯤ ꯑꯁꯤ ꯀꯣꯏꯗꯕꯤꯗ ꯌꯨ ꯈꯤꯇꯪ ꯊꯛꯆꯔꯒꯁꯨ ꯐꯕ ꯍꯥꯏꯅ ꯈꯟꯒꯅꯦꯕ꯫ ꯑꯗꯨꯒ ꯈ꯭ꯋꯥꯏꯗꯒꯤ ꯃꯤꯗꯜ ꯀ꯭ꯂꯥꯁ ꯐꯦꯃꯤꯂꯤꯁꯤꯅ ꯑꯩꯒꯤ ꯅꯨꯄꯥꯁꯤꯅ ꯌꯨ ꯊꯛꯂꯤꯕꯁꯦ ꯃꯁꯤꯇꯪ ꯊꯥꯗꯣꯛꯄꯤꯔꯒꯗꯤ ꯐꯒꯅꯤ ꯍꯥꯏꯅ ꯈꯟꯒꯅꯦꯕ꯫ ꯃꯁꯤꯒꯨꯝꯕ ꯀꯌꯥ ꯑꯃ ꯂꯩꯕ ꯑꯩꯈꯣꯏ ꯇꯥꯏꯕꯪꯄꯥꯜ ꯑꯁꯤꯗꯀꯣ, ꯍꯥꯟꯅ ꯆꯠꯅꯔꯝꯗꯕ ꯀꯌꯥ ꯑꯃ ꯆꯠꯅꯈꯠꯂꯦꯕ꯫ ꯍꯔꯥꯎ ꯀꯨꯝꯍꯩꯗ ꯌꯨ ꯌꯥꯎꯗ꯭ꯔꯗꯤ ꯊꯕꯛ ꯑꯣꯏꯅꯗ꯭ꯔꯦ꯫ ꯑꯩꯈꯣꯏ ꯍꯥꯟꯅ ꯄꯥꯈꯪ ꯂꯩꯁꯥꯕꯤ ꯄꯨꯜꯂꯒ ꯌꯥꯝꯅ ꯍꯔꯥꯎꯅ ꯏꯁꯩꯒ ꯁꯛꯂ ꯏꯔꯥꯡ ꯇꯧꯅꯔꯒ, ꯍꯥꯏꯕꯗꯤ ꯊꯕꯛ ꯏꯪꯈꯥꯡ ꯇꯧꯔꯝꯕ ꯃꯇꯝꯁꯤꯡꯗꯣ ꯍꯧꯖꯤꯛ ꯂꯩꯇ꯭ꯔꯦ꯫ ꯑꯩꯅ ꯍꯥꯏꯖꯒꯗꯕ ꯍꯥꯏꯕꯕꯨ ꯃꯤꯌꯥꯝꯗ, ꯃꯁꯤꯒꯤ ꯚꯤꯗꯤꯑꯣ ꯑꯁꯤꯗ ꯑꯩꯅ ꯃꯤꯌꯥꯝꯗ ꯄꯥꯎꯇꯥꯛ ꯑꯃꯇꯪ ꯄꯤꯖꯅꯤꯡꯕꯅꯦꯕꯀꯣ꯫ ꯑꯩꯈꯣꯏꯅ ꯍꯧꯖꯤꯛ ꯆꯠꯅꯕꯤꯅꯦ ꯍꯥꯏꯗꯨꯅ ꯆꯠꯅꯗꯨꯅ ꯇꯧꯔꯤꯕ ꯃꯌꯥꯝꯁꯤꯡꯁꯦ, ꯃꯁꯤ ꯇꯨꯡꯗ ꯂꯥꯛꯀꯗꯕ ꯑꯩꯈꯣꯏꯒꯤ ꯑꯉꯥꯡꯁꯤꯡꯅꯁꯨꯀꯣ ꯑꯗꯨꯝ ꯆꯠꯅꯕꯤꯅꯤ ꯍꯥꯏꯗꯨꯅ ꯈꯟꯗꯨꯅꯀꯣ ꯑꯗꯨꯝ ꯆꯠꯅꯍꯧꯔꯒꯅꯦꯕ꯫ ꯃꯇꯝ ꯑꯃꯗꯀꯣ ꯑꯩꯈꯣꯏ ꯃꯩꯇꯩꯒꯤ ꯁꯃꯥꯖꯇ ꯃꯩꯇꯩ ꯃꯤꯑꯣꯏꯁꯤꯡꯁꯦ ꯌꯨ ꯊꯛꯇꯕ ꯑꯃꯠꯇ ꯌꯥꯎꯔꯔꯣꯏꯕ꯫ ꯃꯇꯧ ꯑꯁꯨꯝꯅ ꯑꯗꯨꯝ ꯇꯧꯔꯒꯗꯤ, ꯍꯔꯥꯎ ꯀꯨꯝꯍꯩ ꯃꯇꯝꯗ ꯌꯨꯁꯤꯅ ꯆꯠꯅꯕꯤ ꯑꯣꯏꯔꯒꯗꯤ꯫ ꯃꯔꯝ ꯑꯁꯤꯅ ꯑꯩꯈꯣꯏꯒꯤ ꯃꯇꯝ ꯑꯃꯗ ꯑꯩꯈꯣꯏꯒꯤ ꯏꯄꯥ ꯏꯄꯨꯁꯤꯡꯅ ꯆꯠꯅꯕꯤꯔꯝꯕ, ꯍꯥꯏꯕꯗꯤꯀꯣ, ꯆꯠꯅꯔꯝꯕ ꯑꯩꯈꯣꯏꯒꯤ ꯌꯨ ꯅꯨꯡ ꯌꯥꯎꯗꯕꯤꯗ ꯐꯖꯅꯀꯣ, ꯍꯥꯏꯕꯗꯤ ꯆꯠꯅꯕꯤ ꯑꯃꯒꯤ ꯃꯇꯨꯡ ꯏꯟꯅ ꯆꯠꯅꯔꯝꯕꯁꯤꯡꯁꯦ, ꯃꯁꯤ ꯐꯣꯂꯣ ꯇꯧꯗꯨꯅ ꯆꯠꯂꯒꯗꯤ ꯑꯩꯈꯣꯏꯒꯤ ꯃꯩꯇꯩꯒꯤ ꯀꯜꯆꯔꯁꯦ ꯃꯇꯝ ꯄꯨꯝꯕꯗ ꯉꯥꯛꯇꯨꯅ, ꯍꯥꯏꯕꯗꯤ ꯂꯩꯒꯗ꯭ꯔꯥ, ꯃꯥꯡꯂꯣꯏꯗꯕ꯭ꯔꯥ ꯍꯥꯏꯅ ꯈꯜꯂꯤꯕ꯫ ꯃꯇꯝ ꯄꯨꯝꯕꯗ ꯑꯩꯈꯣꯏ ꯃꯁꯤꯒꯨꯝꯕ ꯃꯄꯥꯟ ꯂꯝꯒꯤ ꯆꯠꯅꯕꯤꯁꯤꯡꯁꯦ ꯑꯩꯈꯣꯏꯅ ꯑꯦꯗ ꯇꯧꯔꯒ ꯐꯣꯂꯣ ꯇꯧꯔꯒꯗꯤ ꯑꯩꯈꯣꯏ ꯃꯩꯇꯩꯒꯤ ꯆꯠꯅꯕꯤꯁꯤꯡꯁꯦ ꯅꯣꯡꯃ ꯅꯠꯇ꯭ꯔꯒ ꯅꯣꯡꯃꯗꯤ ꯁꯣꯏꯗꯅ ꯃꯥꯡꯈ꯭ꯔꯒꯅꯤ꯫ ꯃꯁꯤ ꯈꯛꯇꯅꯤ ꯑꯩꯅ ꯍꯥꯏꯖꯅꯤꯡꯕ ꯍꯥꯏꯕꯕꯨ꯫ ꯑꯩꯅ ꯑꯂꯣꯏꯕꯗ ꯍꯥꯏꯖꯒꯗꯕ ꯍꯥꯏꯕꯕꯨ, ꯑꯩꯈꯣꯏꯒꯤ ꯍꯔꯥꯎ ꯀꯨꯝꯍꯩꯗ ꯌꯨ ꯅꯨꯡ ꯄꯤꯊꯛꯄ, ꯌꯨ ꯊꯛꯄꯒꯤꯗꯃꯛꯇ ꯂꯥꯛꯄ, ꯑꯗꯨꯒ ꯌꯨ ꯊꯛꯄꯒꯤ ꯆꯠꯅꯕꯤ ꯑꯁꯦ ꯑꯩꯈꯣꯏ ꯇꯣꯛꯍꯟꯕꯅ ꯐꯒꯗ꯭ꯔꯥ ꯍꯥꯏꯅ ꯈꯟꯖꯩ꯫ ꯃꯁꯤ ꯍꯥꯏꯔꯒ ꯉꯁꯤꯒꯤ ꯋꯥꯔꯤ ꯑꯁꯦ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯕꯨ ꯃꯤꯠꯌꯦꯡ ꯇꯥꯕꯤꯔꯤꯕ ꯃꯌꯥꯝꯅ ꯅꯨꯡꯁꯤꯕꯤꯗꯨꯅ ꯆꯦꯅꯦꯜ ꯑꯁꯦ ꯁꯕꯁꯀ꯭ꯔꯥꯏꯕ ꯇꯧꯕꯤꯔꯝꯃꯨ꯫ ꯊꯦꯡꯅꯔꯁꯤ ꯑꯩꯒꯤ ꯃꯊꯪꯒꯤ ꯚꯤꯗꯤꯑꯣꯗ꯫ ꯃꯇꯝ ꯑꯗꯨ ꯐꯥꯎꯕꯒꯤꯗꯃꯛꯇ ꯀꯥꯏꯅꯔꯁꯤ꯫ ꯕꯥꯏ ꯕꯥꯏ꯫ ꯑꯗꯨꯒ ꯁꯕꯁꯀ꯭ꯔꯥꯏꯕ ꯕꯇꯟ ꯑꯗꯣ ꯐ꯭ꯔꯤ ꯑꯣꯏꯕꯅꯤ, ꯀꯥꯎꯕꯤꯒꯅꯨꯀꯣ꯫ ꯅꯈꯣꯏꯒꯤ ꯑꯣꯏꯅꯗꯤ ꯑꯗꯣ ꯐ꯭ꯔꯤꯅꯤ꯫ ꯅꯈꯣꯏꯒꯤ ꯁꯕꯁꯀ꯭ꯔꯥꯏꯕ ꯑꯃꯃꯝꯅ ꯑꯩꯒꯤ ꯄꯨꯟꯁꯤꯗ ꯑꯍꯣꯡꯕ ꯀꯌꯥ ꯑꯃ ꯄꯨꯕꯤꯔꯛꯀꯅꯤ꯫ ꯕꯥꯏ ꯕꯥꯏ꯫